ꯒ꯭ꯌꯥꯟ ꯔꯠꯅ ꯁꯥꯍꯤꯇ꯭ꯌ ꯑꯦꯀꯥꯗꯃꯤꯅ ꯏꯟꯇꯔꯅꯦꯁꯅꯦꯜ ꯑꯦꯋꯥꯔꯗ ꯄꯤꯅꯕ ꯊꯣꯏꯗꯣꯛ ꯍꯦꯟꯗꯣꯛꯄ ꯃꯤꯌꯥꯝꯒꯤ ꯊꯕꯛ ꯇꯧꯔꯤꯕꯁꯤꯡꯗ ꯇꯣꯉꯥꯟ ꯇꯣꯉꯥꯟꯕ ꯂꯝꯗ ꯏꯟꯇꯔꯅꯦꯁꯅꯦꯜ ꯑꯦꯋꯥꯔꯗ ꯄꯤꯅꯕ ꯃꯤꯡ ꯂꯥꯎꯊꯣꯔꯛꯄꯗ ꯃꯅꯤꯄꯨꯔꯗꯒꯤ ꯃꯤꯑꯣꯏ ꯃꯔꯤ ꯈꯜꯂꯛꯂꯤ꯫ ꯍꯥꯏꯔꯤꯕ ꯒ꯭ꯌꯥꯟ ꯔꯠꯅ ꯁꯥꯍꯤꯇ꯭ꯌ ꯑꯦꯀꯥꯗꯃꯤ ꯏꯟꯇꯔꯅꯦꯁꯅꯦꯜ ꯑꯦꯋꯥꯔꯗ 2026 ꯑꯁꯤ ꯆꯍꯤ ꯑꯁꯤꯒꯤ ꯃꯦ ꯊꯥꯒꯤ ꯑꯔꯣꯏꯕ ꯆꯌꯣꯜꯗ ꯅꯦꯄꯥꯜꯒꯤ ꯀꯥꯊꯃꯟꯗꯨꯗ ꯄꯥꯡꯊꯣꯛꯀꯗꯕ ꯐꯥꯔꯁ ꯒ꯭ꯌꯥꯟ ꯔꯠꯅ ꯁꯥꯍꯤꯇ꯭ꯌ ꯑꯦꯀꯥꯗꯃꯤ ꯏꯟꯇꯔꯅꯦꯁꯅꯦꯜ ꯀꯟꯐꯔꯦꯟꯁꯇ ꯂꯥꯎꯊꯣꯛꯀꯅꯤ꯫ ꯃꯅꯤꯄꯨꯔꯒꯤ ꯑꯣꯏꯅ ꯏꯟꯇꯔꯅꯦꯁꯅꯦꯜ ꯑꯦꯋꯥꯔꯗ ꯐꯪꯂꯒꯗꯕꯁꯤꯡ ꯑꯗꯨꯗꯤ ꯁꯃꯥꯖ ꯔꯠꯅ ꯏꯟꯇꯔꯅꯦꯁꯅꯦꯜ ꯑꯦꯋꯥꯔꯗꯇ ꯂꯩꯁꯥꯡꯊꯦꯝ ꯕꯨꯙꯤ ꯃꯩꯇꯩ, ꯑꯦꯁꯇ꯭ꯔꯣꯂꯣꯖꯔ, ꯀꯣꯡꯕ ꯅꯣꯡꯊꯣꯝꯕꯝ ꯂꯩꯀꯥꯏ, ꯗꯣꯛꯇꯔ ꯑꯉꯣꯝ ꯕꯦꯝꯕꯦꯝ ꯆꯅꯨ, ꯁꯣꯁꯤꯌꯦꯜ ꯑꯦꯟ ꯀꯜꯆꯔꯦꯜ ꯑꯦꯛꯇꯤꯚꯤꯁ, ꯁꯝꯕꯥꯗ ꯖ꯭ꯌꯣꯇꯤ ꯏꯟꯇꯔꯅꯦꯁꯅꯦꯜ ꯑꯦꯋꯥꯔꯗꯇ ꯁꯅꯥꯁꯝ ꯔꯣꯕꯤꯇꯥ ꯗꯦꯕꯤ, ꯍꯦꯟꯂꯨꯝ ꯑꯦꯟ ꯍꯦꯟꯗꯤꯀ꯭ꯔꯥꯐ, ꯁꯤꯡꯖꯃꯩ ꯆꯤꯉꯥꯃꯈꯥ ꯅꯤꯡꯊꯧꯖꯝ ꯂꯩꯀꯥꯏ, ꯅ꯭ꯔꯤꯇ꯭ꯌ ꯔꯠꯅ ꯏꯟꯇꯔꯅꯦꯁꯅꯦꯜ ꯑꯦꯋꯥꯔꯗꯇ ꯒꯣꯇꯤꯃꯌꯨꯝ ꯑꯥꯁꯥꯔꯥꯅꯤ ꯗꯦꯕꯤ, ꯃꯅꯤꯄꯨꯔꯤ ꯀ꯭ꯂꯥꯁꯤꯀꯦꯜ ꯗꯥꯟꯁ, ꯂꯥꯡꯊꯕꯥꯜ ꯂꯦꯞ ꯃꯈꯥ ꯂꯩꯀꯥꯏꯗꯒꯤꯅꯤ ꯍꯥꯏꯔꯤ꯫